ꯄ꯭ꯔꯤꯊꯤꯕꯤꯒꯤ ꯍꯤꯁꯇ꯭ꯔꯤꯗ ꯈ꯭ꯋꯥꯏꯗꯒꯤ ꯑꯉꯛꯄꯁꯤꯡꯒꯤ ꯃꯅꯨꯡꯗ ꯆꯜꯂꯤꯕ, ꯉꯁꯤ ꯐꯥꯎꯕ ꯆꯞ ꯆꯥꯕ ꯀꯔꯤꯅꯣ ꯈꯪꯕ ꯉꯝꯗ꯭ꯔꯤꯕ ꯊꯧꯗꯣꯛ ꯇꯔꯨꯛ꯫ ꯅꯝꯕꯔ 1, ꯀꯦꯅꯥꯗꯥꯒꯤ ꯅꯣꯔꯊ ꯊꯪꯕ ꯁꯔꯨꯛꯇ ꯌꯥꯝꯅ ꯃꯅꯨꯡ ꯆꯪꯁꯤꯜꯂꯒ ꯂꯩꯕ ꯃꯐꯝ ꯑꯃꯗ ꯄꯥꯠ ꯑꯃ ꯂꯩꯔꯝꯈꯤ꯫ ꯄꯥꯠ ꯑꯗꯨ ꯑꯟꯖꯤꯀꯨꯅꯤ ꯂꯦꯛ ꯍꯥꯏꯅ ꯈꯪꯅꯩ꯫ ꯃꯐꯝ ꯑꯗꯨꯋꯥꯏꯗ ꯈꯨꯡꯒꯪ ꯃꯆꯥ ꯑꯃꯁꯨ ꯂꯩꯔꯝꯈꯤ, ꯑꯗꯨꯒ ꯃꯐꯝ ꯑꯗꯨꯗ ꯑꯦꯁꯀꯤꯃꯣ ꯇ꯭ꯔꯥꯏꯕ ꯍꯥꯏꯔꯤꯕ ꯃꯤꯑꯣꯏꯁꯤꯡ ꯑꯁꯤ ꯂꯩꯔꯝꯈꯤ꯫ ꯃꯇꯝ ꯑꯗꯨ 1930ꯒꯤ ꯅꯕꯦꯝꯕꯔ ꯊꯥꯅꯤ꯫ ꯖꯣ ꯂꯦꯚꯦꯜ ꯀꯧꯕ ꯁꯥꯗꯥꯟꯕ ꯅꯨꯄꯥ ꯑꯃꯅ ꯃꯐꯝ ꯑꯗꯨꯗ ꯁꯥ ꯇꯥꯟꯕ ꯂꯥꯛꯂꯝꯈꯤ꯫ ꯃꯇꯝꯗꯨꯁꯨ ꯅꯤꯡꯊꯝꯊꯥ ꯃꯇꯝ ꯑꯣꯏꯕꯅ ꯅꯨꯃꯤꯠꯁꯨ ꯊꯨꯅ ꯇꯥꯈꯤꯔꯝꯃꯤ꯫ ꯃꯔꯝ ꯑꯁꯤꯅ ꯖꯣ ꯂꯦꯚꯦꯜꯅ ꯅꯨꯃꯤꯗꯥꯡ ꯑꯁꯤ ꯑꯦꯁꯀꯤꯃꯣ ꯇ꯭ꯔꯥꯏꯕꯀꯤꯗ ꯂꯩꯅꯅꯕ ꯈꯜꯂꯝꯃꯤ꯫ ꯖꯣꯁꯤ ꯃꯃꯥꯡꯗꯁꯨ ꯑꯁꯨꯝꯅ ꯅꯨꯃꯤꯗꯥꯡꯁꯤ ꯑꯦꯁꯀꯤꯃꯣ ꯇ꯭ꯔꯥꯏꯕꯀ ꯂꯩꯃꯤꯟꯅꯕ ꯐꯅꯌꯥꯝ ꯌꯥꯎꯈ꯭ꯔꯕꯅꯤ, ꯑꯗꯨꯅ ꯃꯐꯝ ꯑꯗꯨꯒꯤ ꯃꯤꯑꯣꯏꯁꯤꯡꯅꯁꯨ ꯃꯍꯥꯛꯄꯨ ꯃꯁꯛ ꯂꯣꯏꯅ ꯈꯪꯂꯝꯃꯤ꯫ ꯑꯗꯨꯕꯨ ꯅꯨꯃꯤꯠꯇꯨꯃꯗꯤ ꯖꯣꯅ ꯑꯦꯁꯀꯤꯃꯣꯒꯤ ꯂꯩꯐꯝ ꯑꯗꯨ ꯌꯧꯔꯛꯄ ꯃꯇꯝꯗ ꯅꯍꯥꯟꯈꯩ ꯎꯗꯕ ꯃꯑꯣꯡ ꯑꯃ ꯎꯔꯝꯈꯤ꯫ ꯃꯍꯥꯛꯅ ꯁꯨꯝ ꯆꯪꯂꯛꯄ ꯃꯇꯝꯗ ꯈꯨꯡꯒꯪ ꯑꯗꯨ ꯅꯍꯥꯟꯈꯩ ꯑꯃꯨꯛꯇ ꯇꯧꯗ꯭ꯔꯤꯕ ꯃꯑꯣꯡꯗ ꯏꯆꯤꯛ ꯆꯤꯛꯂꯒ ꯂꯩꯔꯝꯈꯤ꯫ ꯑꯍꯥꯟꯕꯗꯗꯤ ꯃꯤꯑꯣꯏꯁꯤꯡ ꯑꯗꯨ ꯏꯃꯨꯡ ꯃꯅꯨꯡꯗ ꯂꯣꯏꯅ ꯂꯩꯅꯈ꯭ꯔꯕ ꯃꯥꯜꯂꯦ ꯍꯥꯏꯅ ꯈꯜꯂꯨꯕꯅꯤ, ꯑꯗꯨꯕꯨ ꯖꯣꯅ ꯏꯃꯨꯡꯗ ꯆꯪꯂꯒ ꯌꯦꯡꯂꯨꯕ ꯃꯇꯝꯗ ꯃꯅꯨꯡꯗꯁꯨ ꯀꯅꯥꯃꯠꯇ ꯂꯩꯔꯝꯗꯦ꯫ ꯂꯩꯔꯝꯂꯤꯕ ꯃꯑꯣꯡ ꯑꯁꯤ ꯈꯨꯡꯒꯪ ꯑꯗꯨꯗꯒꯤ ꯃꯤꯑꯣꯏꯁꯤꯡ ꯑꯗꯨ ꯈꯪꯍꯧꯗꯅ ꯃꯥꯡꯈꯤꯕꯒꯤ ꯃꯑꯣꯡꯅꯤ꯫ ꯑꯗꯨꯒ ꯈ꯭ꯋꯥꯏꯗꯒꯤ ꯉꯛꯂꯤꯕꯁꯤꯅ ꯌꯨꯝ ꯑꯗꯨꯗ ꯃꯤꯑꯣꯏꯁꯤꯡ ꯑꯗꯨꯒꯤ ꯄꯣꯠꯆꯩꯁꯤꯡ ꯑꯗꯨ ꯃꯐꯝ ꯆꯥꯅ ꯍꯥꯟꯅꯒꯨꯝꯅ ꯂꯣꯏꯅꯃꯛ ꯂꯩꯔꯝꯈꯤ꯫ ꯆꯥꯛ ꯏꯟꯁꯥꯡꯁꯨ ꯊꯣꯡꯂꯝꯕꯒꯤ ꯃꯑꯣꯡꯗ ꯂꯩꯔꯝꯈꯤ꯫ ꯑꯗꯨꯒ ꯌꯨꯝꯗ ꯂꯣꯏꯕ ꯖꯤꯕꯁꯤꯡꯁꯨ ꯄꯨꯜꯂꯒ ꯑꯌꯥꯝꯕ ꯊꯝꯕꯅ ꯆꯥꯗꯕꯒꯤ ꯑꯌꯥꯝꯕ ꯁꯤꯔꯝꯃꯤ꯫ ꯖꯣꯅ ꯊꯤꯟꯊꯕ ꯇꯧꯗꯅ ꯋꯥꯐꯝ ꯑꯁꯤ ꯄꯨꯂꯤꯁꯇ ꯄꯥꯎ ꯄꯤꯔꯝꯃꯤ꯫ ꯄꯨꯂꯤꯁꯁꯤꯡꯅ ꯑꯍꯥꯟꯕꯗ ꯈꯨꯡꯒꯪ ꯑꯁꯤꯗ ꯀꯅꯥꯒꯨꯝꯕꯅ ꯑꯦꯇꯦꯛ ꯇꯧꯔꯛꯄꯒꯤ ꯑꯣꯏꯒꯅꯤ ꯈꯜꯂꯝꯕꯅꯤ, ꯑꯗꯨꯕꯨ ꯌꯦꯡꯂꯨꯕ ꯃꯇꯝꯗ ꯑꯦꯇꯦꯛ ꯇꯧꯔꯛꯂꯝꯕꯒꯤ ꯈꯨꯗꯝ ꯑꯃꯠꯇ ꯐꯪꯂꯝꯗꯦ꯫ ꯈꯨꯡꯒꯪ ꯑꯁꯤꯗ ꯃꯤꯑꯣꯏ 150 ꯍꯦꯟꯅ ꯂꯩꯕꯅꯤ, ꯑꯗꯨꯅ ꯑꯦꯇꯦꯛ ꯇꯧꯔꯛꯄꯒꯤ ꯑꯣꯏꯕ ꯇꯥꯔꯒꯗꯤ ꯈꯨꯗꯝ ꯈꯔꯗꯤ ꯂꯩꯐꯝ ꯊꯣꯛꯄꯅꯤ, ꯑꯗꯨꯕꯨ ꯀꯔꯤꯃꯠꯇ ꯈꯪꯕ ꯉꯝꯈꯤꯗꯦ꯫ ꯑꯗꯨꯒ ꯈ꯭ꯋꯥꯏꯗꯒꯤ ꯉꯛꯂꯤꯕꯁꯤ ꯃꯐꯝ ꯑꯗꯨꯗ ꯖꯣ ꯈꯛꯇꯒꯤ ꯈꯣꯡꯒꯨꯜ ꯇꯥꯔꯝꯈꯤ꯫ ꯈꯨꯡꯒꯪ ꯑꯗꯨꯒꯤ ꯃꯤꯑꯣꯏꯁꯤꯡꯁꯤ ꯈꯪꯍꯧꯗꯅ ꯃꯥꯡꯈꯤꯕꯒꯤ ꯃꯑꯣꯡꯅꯤ꯫ ꯑꯁꯨꯝꯅ ꯏꯚꯤꯗꯦꯟꯁ ꯃꯄꯨꯡ ꯐꯥꯅ ꯐꯪꯕ ꯉꯝꯗꯕꯅ ꯊꯧꯗꯣꯛ ꯑꯁꯤ ꯑꯟꯁꯣꯜꯚ ꯃꯤꯁꯇ꯭ꯔꯤ ꯑꯃ ꯑꯣꯏꯔꯤ꯫ ꯅꯝꯕꯔ 2, ꯃꯦꯛꯁꯤꯀꯣꯗ ꯂꯩꯕ ꯇꯥꯎꯁ ꯍꯥꯏꯔꯤꯕ ꯑꯄꯤꯛꯄ ꯈꯨꯡꯒꯪ ꯑꯁꯤꯗ ꯌꯥꯝꯅ ꯑꯉꯛꯄ ꯊꯧꯗꯣꯛ ꯑꯃ ꯊꯣꯛꯂꯝꯃꯤ꯫ 1990ꯗꯒꯤ ꯍꯧꯔꯒ ꯃꯐꯝ ꯑꯁꯤꯗ ꯂꯩꯕ ꯃꯤꯑꯣꯏꯁꯤꯡꯅ ꯀꯔꯤꯅꯣ ꯈꯪꯗꯕ ꯃꯈꯣꯜ ꯑꯃ ꯍꯦꯛ ꯍꯦꯛ ꯇꯥꯔꯝꯈꯤ꯫ ꯃꯈꯣꯜ ꯑꯁꯤ ꯇꯥꯎꯁ ꯍꯝ ꯍꯥꯏꯅ ꯈꯪꯅꯩ꯫ ꯃꯈꯣꯜ ꯑꯁꯤ ꯂꯣ ꯐ꯭ꯔꯤꯀ꯭ꯋꯦꯟꯁꯤ ꯑꯣꯏꯕ ꯃꯈꯣꯜ ꯑꯃꯅꯤ, ꯑꯗꯨꯒ ꯁꯨꯞꯅꯒꯤ ꯃꯤꯑꯣꯏ ꯈꯔ ꯈꯛꯇꯪꯅ ꯇꯥꯕ ꯐꯪꯂꯝꯈꯤ꯫ ꯃꯈꯣꯜ ꯑꯁꯤ ꯇꯥꯕ ꯃꯇꯝꯗ ꯌꯥꯝꯅ ꯍꯩꯅꯗꯕ, ꯑꯀꯤꯕ ꯐꯥꯎꯏ ꯍꯥꯏꯅ ꯐꯣꯡꯗꯣꯛꯈꯤ꯫ ꯃꯈꯣꯜ ꯑꯁꯤ ꯇꯥꯔꯨꯕꯗꯒꯤ ꯃꯤꯑꯣꯏ ꯀꯌꯥ ꯋꯥꯈꯜ ꯆꯣꯏꯍꯟꯈꯤ ꯑꯃꯗꯤ ꯈꯔ ꯑꯃꯅ ꯃꯐꯝ ꯑꯗꯨ ꯊꯥꯗꯣꯛꯇꯨꯅ ꯆꯠꯅꯈꯤ꯫ ꯑꯗꯨꯕꯨ ꯃꯈꯣꯜ ꯑꯁꯤꯒꯤ ꯍꯧꯔꯛꯐꯝꯁꯤ ꯉꯁꯤ ꯐꯥꯎꯕ ꯈꯪꯕ ꯉꯝꯗ꯭ꯔꯤ꯫ ꯃꯁꯤꯒꯤ ꯃꯔꯝꯗ ꯊꯤꯑꯣꯔꯤꯁ ꯀꯌꯥꯗꯤ ꯄꯨꯊꯣꯛꯅꯔꯛꯈꯤ, ꯑꯗꯨꯕꯨ ꯆꯞ ꯆꯥꯕ ꯃꯔꯝꯗꯤ ꯀꯅꯥꯅꯁꯨ ꯄꯤꯕ ꯉꯝꯗꯦ꯫ ꯈꯔ ꯑꯃꯅ ꯃꯁꯤ ꯃꯤꯂꯤꯇꯔꯤꯒꯤ ꯑꯦꯛꯇꯤꯚꯤꯇꯤꯁꯁꯤꯡꯅ ꯊꯣꯛꯍꯟꯕ ꯑꯣꯏꯒꯅꯤ ꯍꯥꯏꯅ ꯐꯣꯡꯗꯣꯛꯈꯤ꯫ ꯈꯔ ꯑꯃꯅ ꯑꯃꯨꯛ ꯃꯁꯤ ꯅꯦꯆꯔꯒꯤ ꯑꯣꯏꯕ ꯖꯤꯑꯣꯐꯤꯖꯤꯀꯦꯜ ꯑꯦꯛꯇꯤꯚꯤꯇꯤꯁꯅ ꯊꯣꯛꯍꯟꯕꯅꯤ ꯍꯥꯏꯅ ꯐꯣꯡꯗꯣꯛꯈꯤ꯫ ꯗꯣꯛꯇꯔ ꯈꯔꯅ ꯑꯃꯨꯛ ꯃꯁꯤ ꯃꯤꯑꯣꯏꯕꯁꯤꯡꯗ ꯅꯥꯕ ꯂꯥꯏꯅꯥ ꯑꯣꯏꯒꯅꯤ ꯍꯥꯏꯅ ꯐꯣꯡꯗꯣꯛꯈꯤ꯫ ꯂꯥꯏꯅꯥ ꯑꯗꯨꯅ ꯃꯔꯝ ꯑꯣꯏꯔꯒ ꯃꯤꯑꯣꯏꯁꯤꯡ ꯑꯗꯨꯒꯤ ꯅꯥꯀꯣꯡꯗ ꯃꯈꯣꯜ ꯑꯁꯤ ꯇꯥꯍꯟꯕꯅꯤ ꯍꯥꯏꯅ ꯐꯣꯡꯗꯣꯛꯈꯤ꯫ ꯑꯗꯨꯕꯨ ꯃꯁꯤꯒꯤ ꯊꯤꯑꯣꯔꯤꯁ ꯃꯌꯥꯝꯁꯤꯒꯤ ꯃꯅꯨꯡꯗ ꯃꯁꯤꯅ ꯆꯨꯝꯃꯦ ꯍꯥꯏꯕꯒꯤ ꯆꯞ ꯆꯥꯕ ꯄ꯭ꯔꯨꯐꯇꯤ ꯉꯁꯤ ꯐꯥꯎꯕ ꯂꯩꯇꯦ꯫ ꯅꯝꯕꯔ 3, ꯃꯇꯝꯗꯨ ꯗꯤꯁꯦꯝꯕꯔ 5, 1952, ꯏꯪꯂꯦꯟꯒꯤ ꯂꯟꯗꯟ ꯁꯍꯔ ꯑꯁꯤꯗ ꯌꯥꯝꯅ ꯊꯥꯕ ꯂꯩꯆꯤꯜꯒꯤ ꯃꯑꯣꯡ ꯃꯥꯟꯕ ꯑꯃꯅ ꯂꯣꯏꯅ ꯀꯨꯞꯁꯤꯟꯈꯤꯔꯝꯃꯤ꯫ ꯃꯇꯝ ꯑꯗꯨ ꯅꯤꯡꯊꯝꯊꯥ ꯑꯣꯏꯕꯅ ꯊꯧꯗꯣꯛ ꯑꯁꯤ ꯏꯆꯝ ꯆꯝꯕ ꯂꯩꯆꯤꯜꯅꯤ ꯍꯥꯏꯅ ꯂꯣꯏꯅ ꯈꯟꯅꯔꯝꯃꯤ꯫ ꯑꯗꯨꯕꯨ ꯃꯇꯝ ꯈꯔꯒꯤ ꯃꯇꯨꯡꯗ ꯃꯁꯤ ꯏꯆꯝ ꯆꯝꯕ ꯂꯩꯆꯤꯜ ꯊꯥꯕ ꯅꯠꯇꯦ ꯍꯥꯏꯕꯁꯤ ꯈꯪꯂꯛꯈꯤ꯫ ꯃꯐꯝ ꯑꯗꯨꯗ ꯂꯩꯕ ꯃꯤ ꯑꯌꯥꯝꯕ ꯁꯣꯔ ꯐꯨꯟꯕ ꯍꯧꯅꯔꯛꯂꯝꯃꯤ꯫ ꯊꯧꯗꯣꯛ ꯑꯁꯤ ꯇꯣꯛꯁꯤꯛ ꯑꯣꯏꯕ ꯃꯩꯈꯨꯅ ꯊꯣꯛꯍꯟꯕ ꯑꯣꯏꯔꯝꯈꯤ꯫ ꯃꯩꯈꯨ ꯑꯁꯤꯅ ꯌꯥꯝꯅ ꯊꯥꯅ ꯂꯩꯈꯤꯕꯅ ꯂꯝꯕꯤꯗ ꯆꯠꯂꯤꯕ ꯒꯥꯔꯤꯁꯤꯡ ꯑꯗꯨ ꯂꯣꯏꯅꯃꯛ ꯂꯦꯞꯍꯟꯕ ꯇꯥꯈꯤ꯫ ꯁ꯭ꯀꯨꯜ, ꯀꯣꯂꯦꯖ ꯑꯃꯗꯤ ꯏꯟꯗꯁꯇ꯭ꯔꯤꯁꯤꯡꯁꯨ ꯂꯣꯏꯅꯃꯛ ꯊꯤꯡꯖꯤꯟꯕ ꯇꯥꯈꯤ꯫ ꯍꯣꯁꯄꯤꯇꯥꯜꯗꯁꯨ ꯑꯅꯥꯕ ꯃꯤꯑꯣꯏꯁꯤꯡꯅ ꯄꯤꯛ ꯊꯜꯂꯝꯃꯤ, ꯑꯗꯨꯒ ꯂꯟꯗꯟꯒꯤ ꯃꯦꯗꯤꯀꯦꯜ ꯁꯤꯁꯇꯦꯝꯁꯨ ꯂꯣꯏꯅꯃꯛ ꯐꯦꯜ ꯆꯠꯂꯝꯃꯤ ꯑꯃꯗꯤ ꯑꯃꯨꯛꯇ ꯇꯧꯗ꯭ꯔꯤꯕ ꯃꯑꯣꯡꯗ ꯏꯃꯔꯖꯦꯟꯁꯤ ꯂꯥꯎꯊꯣꯛꯈꯤ꯫ ꯑꯁꯨꯝꯅ ꯅꯣꯡ ꯅꯤꯅꯤ ꯑꯁꯤꯗ ꯃꯩꯈꯨ ꯑꯁꯤꯅ ꯃꯤꯑꯣꯏ 4000 ꯁꯤꯍꯟꯈꯤ, ꯑꯗꯨꯒ ꯗꯤꯁꯦꯝꯕꯔ 9 ꯐꯥꯎꯕꯒꯤ ꯃꯇꯝ ꯑꯁꯤꯗ ꯃꯤꯑꯣꯏ 12000 ꯁꯤꯈꯤ꯫ ꯕ꯭ꯔꯤꯇꯤꯁ ꯒꯚꯔꯟꯃꯦꯟꯠꯅ ꯊꯧꯗꯣꯛ ꯑꯁꯤꯒꯤ ꯃꯔꯝꯗ ꯌꯦꯡꯁꯤꯜꯂꯨꯕ ꯃꯇꯝꯗ, ꯃꯁꯤ ꯃꯐꯝ ꯑꯗꯨꯗ ꯅꯤꯡꯊꯝꯊꯥ ꯑꯣꯏꯕꯒꯤ ꯀꯣꯜ ꯑꯁꯤ ꯌꯨꯝ ꯌꯨꯝꯗ ꯃꯩ ꯊꯥꯔꯒ ꯏꯪꯕ ꯐꯅꯅꯕ ꯍꯣꯠꯅꯕ ꯑꯃꯗꯤ ꯄꯥꯋꯔ ꯁ꯭ꯇꯦꯁꯟ ꯑꯃꯁꯨꯡ ꯐꯦꯛꯇꯔꯤꯁꯤꯡꯗ ꯀꯣꯜ ꯑꯁꯤ ꯌꯥꯝꯅ ꯃꯩ ꯊꯥꯕꯒꯤ ꯋꯦꯗꯔ ꯑꯗꯨꯒꯤ ꯏꯪꯕꯗꯨꯒ ꯄꯨꯟꯁꯤꯟꯈꯤꯗꯨꯅ ꯃꯩꯈꯨ ꯑꯁꯤ ꯌꯥꯝꯅ ꯊꯥꯅ ꯁꯍꯔ ꯑꯗꯨꯗ ꯁꯟꯗꯣꯔꯛꯄ ꯑꯣꯏꯔꯝꯈꯤ꯫ ꯃꯁꯤꯒꯤ ꯊꯧꯗꯣꯛ ꯑꯁꯤ The Great Smoke of London ꯍꯥꯏꯅ ꯈꯪꯅꯩ꯫ ꯃꯁꯤꯒꯤ ꯃꯇꯨꯡꯗꯒꯤ ꯂꯟꯗꯟꯗ ꯄꯣꯂꯨꯁꯟꯒꯤ ꯃꯔꯝꯗ ꯑꯦꯋꯥꯔꯅꯦꯁ ꯀꯌꯥ ꯄꯥꯡꯊꯣꯛꯈꯤ ꯑꯃꯗꯤ ꯏꯁꯤꯡ ꯅꯨꯡꯁꯤꯠ ꯁꯦꯡꯅ ꯂꯩꯍꯟꯅꯅꯕ ꯑꯦꯛ ꯀꯌꯥꯁꯨ ꯄꯨꯊꯣꯛꯈꯤ꯫ ꯅꯝꯕꯔ 4, ꯄ꯭ꯔꯤꯊꯤꯕꯤꯗ ꯂꯩꯔꯤꯕ ꯃꯤ ꯑꯌꯥꯝꯕ ꯇꯁꯦꯡꯅ ꯂꯩꯔꯤꯔꯥ ꯂꯩꯇ꯭ꯔꯤꯔꯥ ꯈꯪꯗꯕ ꯊꯥꯏꯅꯒꯤ ꯃꯇꯝꯒꯤ ꯌꯥꯝꯅ ꯆꯥꯎꯈꯠꯂꯝꯕ ꯁꯤꯇꯤ ꯑꯃ ꯂꯩ ꯍꯥꯏꯅ ꯊꯥꯖꯅꯩ꯫ ꯁꯤꯇꯤ ꯑꯁꯤ ꯑꯦꯠꯂꯥꯟꯇꯤꯁ ꯍꯥꯏꯅ ꯈꯪꯅꯩ꯫ ꯑꯦꯠꯂꯥꯟꯇꯤꯁ ꯍꯥꯏꯔꯤꯕ ꯋꯥꯍꯩ ꯑꯁꯤ ꯒ꯭ꯔꯤꯛ ꯐꯤꯂꯣꯁꯣꯐꯔ ꯄ꯭ꯂꯦꯇꯣꯅ 4th century BCꯒꯤ ꯃꯇꯝꯗ ꯃꯥꯒꯤ ꯋꯥꯔꯤꯗ ꯄꯜꯂꯝꯕꯅꯤ꯫ ꯃꯍꯥꯛꯅ ꯐꯣꯡꯗꯣꯛꯈꯤꯕꯗ ꯁꯤꯚꯤꯂꯥꯏꯖꯦꯁꯟ ꯑꯁꯤ ꯌꯥꯝꯅ ꯑꯦꯗꯚꯥꯟꯁ ꯑꯣꯏꯕ ꯁꯤꯚꯤꯂꯥꯏꯖꯦꯁꯟꯅꯤ ꯍꯥꯏꯅ ꯐꯣꯡꯗꯣꯛꯂꯝꯃꯤ꯫ ꯑꯗꯨꯕꯨ ꯁꯤꯇꯤ ꯑꯁꯤ ꯈꯪꯍꯧꯗꯅ ꯁꯃꯨꯗ꯭ꯔ ꯃꯅꯨꯡꯗ ꯂꯨꯞꯈꯤ ꯍꯥꯏꯅ ꯊꯥꯖꯅꯩ꯫ ꯁꯤꯇꯤ ꯑꯁꯤ ꯊꯤꯕꯒꯤ ꯊꯕꯛ ꯀꯌꯥ ꯆꯠꯊꯈꯤ, ꯑꯗꯨꯕꯨ ꯉꯁꯤ ꯐꯥꯎꯕ ꯐꯪꯕ ꯀꯧꯕ ꯂꯩꯇ꯭ꯔꯤ꯫ ꯑꯦꯠꯂꯥꯟꯇꯤꯁꯀꯤ ꯃꯔꯝꯗ ꯋꯥꯔꯤ ꯂꯥꯏꯔꯤꯛ, ꯃꯨꯚꯤꯁ, TV ꯁꯣꯁ ꯑꯃꯗꯤ ꯒꯦꯝ ꯐꯥꯎꯕ ꯄꯨꯊꯣꯛꯈꯤ꯫ ꯃꯤꯑꯣꯏ ꯈꯔꯅ ꯃꯁꯤ ꯑꯁꯦꯡꯕꯒꯤ ꯂꯩꯔꯝꯃꯤ ꯍꯥꯏꯅ ꯊꯥꯖꯅꯩ, ꯑꯗꯨꯕꯨ ꯈꯔ ꯑꯃꯅ ꯑꯃꯨꯛ ꯃꯁꯤ ꯐꯤꯛꯁꯅꯦꯜ ꯁꯤꯇꯤꯅꯤ ꯍꯥꯏꯅ ꯊꯥꯖꯩ꯫ ꯅꯝꯕꯔ 5, ꯏꯪꯂꯟꯒꯤ ꯃꯐꯝ ꯑꯃꯗ ꯁ꯭ꯇꯣꯟꯍꯦꯟꯖ ꯍꯥꯏꯅ ꯈꯪꯅꯕ ꯑꯦꯟꯁꯤꯌꯟ ꯁ꯭ꯇ꯭ꯔꯛꯆꯔ ꯑꯃ ꯂꯩ꯫ ꯃꯁꯤ ꯊꯥꯏꯅꯒꯤ ꯃꯇꯝ ꯑꯁꯤꯗ ꯀꯝꯗꯧꯅ ꯁꯥꯔꯝꯂꯤꯕꯅꯣ ꯍꯥꯏꯕꯁꯤ ꯇꯁꯦꯡꯅ ꯑꯉꯛꯄ ꯑꯃꯅꯤ꯫ ꯃꯐꯝ ꯑꯁꯤꯗ ꯂꯩꯔꯤꯕ ꯑꯆꯧꯕ ꯅꯨꯡꯁꯤꯡ ꯑꯁꯤ ꯀꯥꯔꯕꯣꯟ ꯗꯦꯇꯤꯡ ꯇꯧꯕ ꯃꯇꯝꯗ ꯁ꯭ꯇ꯭ꯔꯛꯆꯔ ꯑꯁꯤ ꯉꯁꯤꯗꯒꯤ ꯆꯍꯤ 5000ꯒꯤ ꯃꯃꯥꯡꯗ ꯁꯥꯔꯝꯕꯅꯤ ꯍꯥꯏꯕꯁꯤ ꯈꯪꯕ ꯉꯝꯈꯤ꯫ ꯃꯁꯤ ꯑꯍꯥꯟꯕꯗ ꯑꯁꯨꯝꯅ ꯇꯧꯔꯝꯒꯅꯤ ꯍꯥꯏꯅ ꯊꯥꯖꯅꯩ, ꯑꯗꯨꯒ ꯃꯇꯝꯒꯤ ꯃꯇꯨꯡ ꯏꯟꯅ ꯅꯨꯡꯁꯤꯡ ꯑꯁꯤ ꯁꯨꯝ ꯁꯨꯝ ꯀꯥꯏꯔꯛꯄꯅꯤ ꯍꯥꯏꯅ ꯊꯥꯖꯅꯩ꯫ ꯃꯁꯤꯗ ꯌꯥꯎꯔꯤꯕ ꯅꯨꯡꯁꯤꯡ ꯑꯁꯤ ꯈꯔꯅ 4 ꯇꯟꯃꯨꯛ ꯂꯨꯝꯃꯤ, ꯑꯗꯨꯒ ꯈꯔ ꯑꯃꯗꯤ 40 ꯇꯟꯃꯨꯛ ꯂꯨꯝꯕꯁꯨ ꯌꯥꯎꯏ꯫ ꯌꯥꯝꯅ ꯉꯛꯅꯤꯡꯉꯥꯏ ꯑꯣꯏꯔꯤꯕꯁꯤ, ꯊꯥꯏꯅꯒꯤ ꯃꯇꯝ ꯑꯗꯨꯗ ꯍꯧꯖꯤꯛ ꯂꯩꯔꯤꯕ ꯃꯦꯆꯤꯟꯒꯨꯝꯕ ꯑꯃꯠꯇ ꯌꯥꯎꯗꯕꯤꯗ ꯑꯁꯨꯛ ꯆꯥꯎꯈ꯭ꯔꯕ ꯅꯨꯡꯁꯤꯡ ꯑꯁꯤ ꯀꯝꯗꯧꯅ ꯄꯨꯔꯛꯂꯒ ꯁ꯭ꯇ꯭ꯔꯛꯆꯔ ꯑꯁꯤ ꯁꯦꯝꯂꯤꯕꯅꯣ ꯍꯥꯏꯕꯁꯤꯅꯤ꯫ ꯑꯗꯨꯒ ꯋꯥꯍꯪ ꯑꯃꯅ ꯑꯃꯨꯛ ꯀꯔꯤ ꯃꯔꯝꯒꯤ ꯃꯁꯤ ꯁꯥꯔꯝꯂꯤꯕꯅꯣ ꯍꯥꯏꯕꯁꯤꯅꯤ꯫ ꯔꯤꯁꯔꯆꯔꯁ ꯈꯔꯅ ꯃꯁꯤ ꯂꯥꯏ ꯈꯨꯔꯨꯝꯐꯝꯅꯤ ꯍꯥꯏꯅ ꯐꯣꯡꯗꯣꯛꯂꯤ, ꯑꯗꯨꯕꯨ ꯆꯞ ꯆꯥꯕ ꯃꯔꯝꯗꯤ ꯈꯪꯕ ꯉꯝꯗ꯭ꯔꯦ꯫ ꯅꯝꯕꯔ 6, 1947ꯒꯤ ꯃꯇꯝꯗ ꯁ꯭ꯇ꯭ꯔꯦꯠ ꯑꯣꯐ ꯃꯂꯥꯀꯥ ꯍꯥꯏꯔꯤꯕ ꯁꯨꯃꯥꯇ꯭ꯔꯥ ꯑꯃꯗꯤ ꯃꯂꯦꯁꯤꯌꯥ ꯑꯅꯤꯒꯤ ꯃꯔꯛꯇ ꯂꯩꯔꯤꯕ ꯁꯃꯨꯗ꯭ꯔ ꯑꯁꯤꯗ ꯃꯁꯤꯡ ꯌꯥꯝꯂꯕ ꯖꯍꯥꯖ ꯀꯌꯥ ꯐꯥꯎꯔꯒ ꯆꯠꯂꯝꯃꯤ꯫ ꯖꯍꯥꯖ ꯃꯌꯥꯝꯁꯤꯒꯤ ꯃꯔꯛꯇꯒꯤ ꯑꯃꯗꯒꯤ SOS message ꯑꯃ ꯂꯥꯛꯂꯝꯈꯤ꯫ ꯖꯍꯥꯖꯇ ꯌꯥꯎꯔꯤꯕ ꯑꯣꯐꯤꯁꯔꯁ ꯄꯨꯝꯕ, ꯀꯦꯞꯇꯦꯟꯁꯨ ꯌꯥꯎꯅ ꯂꯣꯏꯅ ꯁꯤꯈ꯭ꯔꯦ, ꯑꯁꯤꯕ ꯍꯛꯆꯥꯡꯁꯤꯡꯁꯤ ꯂꯣꯏꯅ ꯇꯥꯔꯒ ꯂꯩꯔꯦ, ꯀ꯭ꯔꯨ ꯂꯣꯏꯅꯃꯛ ꯁꯤꯔꯅꯤ ꯍꯥꯏꯅ ꯃꯦꯁꯦꯖ ꯑꯃ ꯂꯥꯛꯈꯤ꯫ ꯑꯗꯨꯒ ꯑꯃꯨꯛ ꯉꯥꯏꯍꯥꯛꯀꯤ ꯃꯇꯨꯡꯗ ꯑꯩꯁꯨ ꯁꯤꯒꯗꯧꯔꯦ ꯍꯥꯏꯅ ꯃꯦꯁꯦꯖ ꯑꯃꯒ ꯑꯃꯨꯛ ꯂꯥꯛꯂꯝꯈꯤ꯫ ꯃꯁꯤꯒꯤ SOS ꯑꯁꯤ SS ꯑꯣꯔꯥꯡ ꯃꯦꯗꯥꯟ ꯍꯥꯏꯔꯤꯕ ꯖꯍꯥꯖ ꯑꯁꯤꯗꯒꯤ ꯂꯥꯛꯈꯤꯕꯅꯤ꯫ ꯑꯗꯨꯒ SS ꯑꯣꯔꯥꯡꯒ ꯈ꯭ꯋꯥꯏꯗꯒꯤ ꯅꯛꯅꯅ ꯂꯩꯔꯤꯕ ꯁꯤꯜꯚꯔ ꯁ꯭ꯇꯥꯔ ꯍꯥꯏꯔꯤꯕ ꯖꯍꯥꯖ ꯑꯁꯤ ꯃꯦꯁꯦꯖ ꯑꯗꯨ ꯐꯪꯗꯨꯅ ꯔꯦꯁꯀ꯭ꯌꯨ ꯇꯧꯕ ꯂꯥꯛꯂꯝꯈꯤ꯫ ꯁꯤꯜꯚꯔ ꯁ꯭ꯇꯥꯔꯒꯤ ꯀ꯭ꯔꯨ ꯃꯦꯝꯕꯔꯁꯅ SS ꯑꯣꯔꯥꯡ ꯌꯧꯔꯛꯄ ꯃꯇꯝꯗ SS ꯑꯣꯔꯥꯡꯒꯤ ꯀ꯭ꯔꯨ ꯂꯣꯏꯅꯃꯛ ꯁꯤꯔꯒ ꯇꯥꯔꯒ ꯂꯩꯔꯝꯈꯤ꯫ ꯑꯗꯨꯒ ꯁꯤꯔꯤꯕ ꯃꯤꯁꯤꯡ ꯑꯗꯨ ꯃꯌꯥ ꯀꯥꯊꯣꯛꯂꯒ ꯑꯃꯗꯤ ꯃꯃꯤꯠ ꯄꯥꯡꯊꯣꯛꯂꯒ ꯑꯀꯤꯕ ꯁꯛꯇꯝ ꯑꯃ ꯎꯈꯤꯕꯒꯤ ꯃꯑꯣꯡꯗ ꯁꯤꯔꯝꯈꯤ꯫ ꯑꯗꯨꯕꯨ ꯃꯈꯣꯏꯒꯤ ꯍꯛꯆꯥꯡꯗ ꯑꯁꯣꯛ ꯑꯄꯟꯒꯤ ꯃꯃꯤꯗꯤ ꯑꯃꯠꯇ ꯇꯥꯔꯝꯗꯦ꯫ ꯑꯁꯨꯝꯅ ꯁꯤꯜꯚꯔ ꯁ꯭ꯇꯥꯔꯅ SS ꯑꯣꯔꯥꯡꯁꯤ ꯆꯤꯡꯂꯒ ꯇꯣꯔꯕꯥꯟꯗ ꯄꯨꯁꯤꯜꯂꯛꯀꯦ ꯇꯧꯔꯤꯉꯩꯗ SS ꯑꯣꯔꯥꯡꯁꯤ ꯄꯣꯛꯈꯥꯏꯔꯛꯇꯨꯅ ꯁꯃꯨꯗ꯭ꯔ ꯃꯅꯨꯡꯗ ꯂꯨꯞꯈꯤꯔꯝꯃꯤ꯫ ꯃꯁꯤꯒꯤ ꯊꯧꯗꯣꯛ ꯑꯁꯤ ꯉꯁꯤ ꯐꯥꯎꯕ The Ghost Ship of 1947 ꯍꯥꯏꯅ ꯈꯪꯅꯔꯤ꯫ ꯊꯧꯗꯣꯛ ꯑꯁꯤ ꯀꯔꯤꯅ ꯀꯝꯗꯧꯅ ꯊꯣꯛꯍꯟꯈꯤꯕꯅꯣ ꯍꯥꯏꯕꯁꯤ ꯉꯁꯤ ꯐꯥꯎꯕ ꯈꯪꯕ ꯉꯝꯗ꯭ꯔꯤ꯫